ꯆꯥꯔꯣ, ꯀꯩ ꯆꯥꯔꯤꯅꯣ? ꯎꯇꯤꯗꯤ ꯍꯨꯏ ꯑꯋꯣꯕꯒꯨꯝꯗ꯫ ꯍꯋꯥꯏ ꯕꯣꯔꯥꯁꯦ꯫ ꯂꯩ ꯌꯥꯎꯔꯦ꯫ ꯂꯣꯏ ꯀꯥꯜꯂꯤ꯫ ꯑꯗꯨ ꯈꯨꯟꯗꯣꯛ, ꯑꯗꯨ ꯈꯨꯟꯗꯣꯛ꯫ ꯄꯥꯔꯇꯤ ꯑꯣꯏꯔꯣꯏ ꯅꯪꯒꯤꯁꯦ꯫ ꯄꯥꯔꯇꯤ ꯈꯪ ꯌꯥꯔꯦ꯫ ꯈꯪ ꯌꯥꯔꯦ, ꯕꯤꯜꯗꯤꯡ ꯃꯊꯣꯟ ꯑꯅꯤ ꯀꯥꯏ꯫ ꯌꯥꯔꯦ, ꯏꯁꯤꯡ ꯄꯤꯔꯣ, ꯏꯁꯤꯡ ꯄꯤꯔꯣ꯫ ꯀꯟꯁꯇ꯭ꯔꯛꯁꯟꯗꯣ ꯑꯥꯗ ꯅꯤꯡꯈꯥꯏꯔꯛꯀꯅꯤ ꯉꯥꯏꯍꯥꯛ ꯂꯩꯕ꯫ ꯂꯞꯁꯦ, ꯂꯞꯁꯦ, ꯂꯞꯁꯦ꯫ ꯂꯞ ꯁꯥꯁꯦ ꯍꯥꯏꯔꯣ? ꯈꯣꯡ ꯍꯥꯝꯅꯤꯡꯉꯥꯏꯔ? ꯑꯃꯅ ꯄꯤ ꯁꯕꯁꯀ꯭ꯔꯥꯏꯕ ꯇꯧꯔꯨꯗꯒꯤ, ꯑꯃꯅ ꯄꯤ ꯁꯕꯁꯀ꯭ꯔꯥꯏꯕ ꯇꯧꯔꯨꯗꯒꯤ ꯃꯥꯏ ꯇꯩꯊꯣꯛꯏꯁꯤ ꯆꯥꯕꯒꯤ꯫ ꯕꯤꯌꯥꯔ ꯈꯣꯡꯒ꯭ꯔꯥꯎ ꯑꯣꯏ ꯂꯩꯔꯦ ꯁꯤ ꯄꯣꯄꯦꯟꯁꯦ꯫ ꯑꯁ, ꯅꯪꯗꯤ ꯐꯖꯅ ꯃꯥꯜꯂꯦꯍꯦ꯫ ꯅꯪ ꯅꯥꯔꯤ ꯅꯠꯇ꯭ꯔꯥ? ꯍꯩ, ꯍꯧꯒꯠꯂꯣ, ꯍꯧꯒꯠꯂꯣ꯫ ꯅꯥꯔꯤ ꯅꯠꯇ꯭ꯔꯥ? ꯍꯧꯒꯠꯂꯣ꯫ ꯅꯣꯏ ꯃꯥꯗꯤ ꯀꯔꯤ? ꯍꯧꯒꯠꯂꯣ꯫ ꯍꯧꯒꯠꯂꯣ꯫ ꯉꯥꯏꯔꯤ꯫ ꯆꯦꯜꯂꯛꯏ꯫ ꯉꯥꯡꯕꯤꯅꯨ꯫ ꯑꯁ, ꯑꯁ꯫ ꯏꯊꯟꯇꯔꯣ? ꯑꯦ, ꯂꯣꯏ ꯀꯥꯜꯂꯤ ꯁꯨꯝ ꯁꯨꯝ꯫ ꯑꯗꯨ ꯏ ꯀꯥ ꯂꯧꯕꯥꯏ ꯃꯆꯥ꯫ ꯑꯗꯨ ꯈꯨꯟꯗꯣꯛ, ꯑꯗꯨ ꯈꯨꯟꯗꯣꯛ, ꯃꯤ ꯀꯠꯇ꯭ꯔꯤꯃꯤ꯫ ꯀꯩꯅꯣ ꯁꯤꯕꯣ? ꯌꯦꯟꯂꯣ? ꯑꯗꯨꯅꯦ꯫ ꯆꯥꯍꯟꯅꯨ꯫ ꯏꯕꯨꯡꯉꯣ, ꯂꯨꯈꯥꯛ ꯆꯥꯕ ꯅꯪ ꯈꯔ ꯆꯥꯎꯋꯣ, ꯏꯕꯨꯡꯉꯣ꯫ ꯑꯗꯨꯝ ꯆꯥꯗꯕ ꯂꯩ꯫ ꯑꯋꯣꯏꯕꯁꯤꯡꯗꯣ ꯑꯉꯥꯡ꯫ ꯐꯖꯗꯤꯌꯦ꯫ ꯄꯩꯁꯥ ꯄꯥꯏꯁꯤꯜꯂꯨ, ꯄꯩꯁꯥ ꯄꯥꯏꯁꯤꯜꯂꯨ꯫ ꯌꯣꯡꯆꯥꯛꯇꯤ ꯆꯥꯕ ꯌꯥꯏ꯫ ꯂꯩ ꯌꯥꯎꯈ꯭ꯔꯦ꯫ ꯂꯩ ꯌꯥꯎꯔꯦ ꯆꯥꯕꯗ꯫ ꯃꯅꯤ ꯃꯇꯨꯒꯤ ꯆꯥꯛꯈꯣꯝꯁꯤꯗꯤ ꯎꯇꯤꯁꯨ ꯅꯠꯇꯦꯅꯦ, ꯖꯤꯂꯦꯕꯤꯅꯦ꯫ ꯑꯩ ꯃꯅꯤ ꯃꯇꯨ ꯑꯣꯏꯕꯣꯏ ꯅꯤꯡꯉꯨꯔꯦ꯫ ꯂꯩ ꯌꯥꯎꯔꯦ꯫ ꯉꯥ ꯊꯣꯡꯕ꯫ ꯅꯪ ꯅꯪꯒꯤ꯫ ꯆꯥꯔꯦ꯫ ꯎꯇꯤꯗꯤ ꯍꯨꯏ ꯑꯋꯣꯕꯒꯨꯝꯗ꯫ ꯍꯋꯥꯏ ꯕꯣꯔꯥꯁꯦ꯫ ꯀꯔꯤ ꯎꯇꯤꯅꯣ ꯁꯤꯗꯤ? ꯗ꯭ꯔꯦꯁꯤꯡꯁꯤꯗꯤ꯫ ꯂꯥꯏꯔꯕ ꯀꯩ ꯆꯥꯔꯤꯃꯣ? ꯂꯥꯏꯔꯕ ꯀꯩ ꯆꯥꯔꯤꯃꯣ? ꯂꯨꯄꯥ 1꯫ ꯍꯥꯎꯇ꯭ꯔꯣ ꯑꯩꯈꯣꯏꯁꯦ? ꯑꯩꯈꯣꯏ ꯊꯣꯡꯒꯥꯟ ꯌꯥꯝ ꯀꯟꯅ ꯉꯥꯏꯔꯤ꯫ ꯑꯅꯤꯃꯛ ꯂꯣꯏꯈ꯭ꯔꯒ ꯆꯥꯒꯦ ꯇꯧꯕ, ꯑꯃꯁꯨ ꯂꯣꯏꯈ꯭ꯔꯦ꯫ ꯌꯥꯔꯦ, ꯑꯅꯤꯃꯛ꯫ ꯖꯤꯃꯦ ꯉꯥꯏꯕ ꯌꯥꯔꯣꯏꯗ꯫ ꯆꯦꯜꯂꯛꯏ꯫ ꯄꯩꯁꯥꯗꯤ꯫ ꯑꯩꯈꯣꯏ ꯇꯤ ꯅꯠꯇꯦ ꯅꯣꯏꯗ꯫ ꯀ꯭ꯋꯥꯗꯨꯗꯤ ꯄꯤꯔꯛꯑꯣ꯫ ꯀ꯭ꯋꯥꯔꯥ? ꯇꯤꯡꯈꯪ ꯉꯥꯛꯇ ꯉꯥ꯫ ꯃꯅꯥꯗꯤ ꯈꯔ꯫ ꯃꯅꯥ ꯌꯥꯎ꯫ ꯇꯤꯡꯈꯪꯁꯤꯁꯨ ꯈꯔ ꯃꯜꯂꯒ ꯊꯥꯕꯤꯔꯗꯤ꯫ ꯍꯥꯎꯋꯦ꯫ ꯊꯕꯤ ꯆꯥꯎ꯫ ꯑꯁ, ꯄꯣꯛꯑꯦꯍꯦ꯫ ꯐꯖꯔꯦ꯫ ꯍꯥꯏ꯫ ꯆꯥꯗꯤ ꯆꯥꯅꯤꯡꯕ ꯎꯄꯥꯏꯁꯦ ꯂꯩꯇꯕ꯫ ꯂꯥꯎ, ꯆꯠꯂꯣ꯫ ꯑꯣ꯫ ꯍꯥꯎꯇꯦ꯫ ꯑꯩ ꯄꯥꯏꯔꯦ ꯂꯥꯛꯄ꯫ ꯆꯥꯛ ꯆꯥꯕꯁꯨ ꯌꯥꯏ꯫ ꯑꯁ, ꯇꯩꯔꯦ ꯈꯨꯠꯀ ꯂꯣꯏꯅ꯫ ꯍꯥꯎꯇꯦ ꯌꯥꯝ꯫ ꯆꯞ ꯆꯥꯔꯦ꯫ ꯁꯤ ꯍꯥꯎꯕ? ꯈꯪꯗꯦ꯫ ꯃꯍꯥꯎ ꯑꯃ ꯍꯥꯎꯇꯦ꯫ ꯑꯩꯈꯣꯏ ꯏꯟꯖꯥꯡꯗꯣ ꯍꯥꯎꯋꯦ꯫ ꯆꯝꯐꯨꯠ ꯑꯗꯨꯝ ꯆꯥꯎ꯫ ꯅꯣꯏ ꯏꯟꯖꯥꯡ ꯆꯥꯎ ꯇꯥꯏ꯫ ꯑꯩꯈꯣꯏ ꯏꯟꯖꯥꯡ ꯍꯥꯎꯋꯦ꯫ ꯑꯩ ꯆꯥꯎ ꯇꯥꯕ꯫ ꯆꯦꯈꯥꯏꯕ ꯇꯥꯕꯅꯤꯅꯦ꯫ ꯑꯩꯈꯣꯏ ꯄꯤꯖꯒꯦ ꯂꯥꯛ꯫ ꯌꯥꯔꯦ꯫ ꯍꯨꯏ ꯂꯣꯏꯅ ꯆꯥꯔꯝꯃꯅꯤ꯫ ꯉꯥꯒꯁꯦ ꯀꯩꯅꯣ ꯂꯤꯟꯂꯣ ꯊꯣꯡꯉꯤꯁꯤꯕꯣ? ꯁꯪꯒꯣꯝ ꯍꯩꯖꯤꯜꯂꯤꯁꯤ ꯀꯩꯒꯤꯅꯣ? ꯃꯀꯨꯁꯤ ꯀꯩꯗꯧꯔꯤꯅꯣ? ꯂꯤꯟꯂꯣ? ꯉꯥꯅꯤꯅꯦ꯫ ꯀꯩꯅꯣ ꯁꯤꯕꯣ? ꯍꯌꯦꯡꯕꯨꯗꯤ꯫ ꯍꯌꯦꯡ ꯁꯤꯕꯣ? ꯍꯥꯎꯕ꯭ꯔꯥ? ꯅꯪ ꯁꯤꯕ ꯇꯥꯔꯦꯅꯦ꯫ ꯕꯣꯔꯥꯎ꯫ ꯁꯤ ꯑꯩꯁꯦ ꯍꯥꯎꯋꯦ꯫ ꯁꯤꯅꯤꯀꯣ, ꯇꯥꯃꯣ꯫ ꯑꯩ ꯁꯠ ꯆꯥꯎꯋꯣ꯫ ꯁꯤ ꯀꯩꯅꯣ? ꯆꯠꯂꯒ꯫ ꯄꯨꯝꯃꯤ ꯏꯕꯨꯡꯉꯣ꯫ ꯌꯥꯏꯌꯦ, ꯌꯥꯏꯌꯦ꯫ ꯆꯪꯁꯤꯜꯂꯤꯗꯕꯨ ꯅꯪ ꯀꯩꯝ ꯎꯔꯔꯣꯏ ꯅꯪꯒꯤꯗꯨꯗꯤ꯫ ꯎꯏꯌꯦ꯫ ꯆꯥꯗꯣ ꯆꯥꯎꯋꯣ꯫ ꯉꯥ ꯍꯥꯎꯋꯦ꯫ ꯆꯥꯛꯁꯤ ꯀꯔꯤꯅꯣ? ꯍꯧꯗꯣꯡ ꯑꯣꯛ ꯁꯥ ꯌꯥꯕꯅꯤꯅ꯫ ꯌꯥꯔꯦ꯫ ꯗꯨꯛꯁꯨ ꯗꯨꯛꯁꯨ ꯌꯥꯎꯔꯛꯄ꯫ ꯇꯤꯡꯈꯪ ꯄꯜꯂꯅꯤ꯫ ꯆꯥꯕ ꯐꯣꯔꯝ ꯇꯥꯔꯦ, ꯁꯦꯟ ꯆꯥꯎ꯫ Incoming call from Boris Soccer Ball, Soccer Ball identified by two callers. ꯑꯁ, ꯑꯉꯥꯡ ꯂꯣꯏꯈ꯭ꯔꯦ ꯁꯤꯗꯤ꯫ ꯀꯔꯤ, ꯑꯩꯈꯣꯏꯒꯤ ꯀꯔꯤ? ꯉꯥ ꯀꯣꯂꯤꯡ ꯀꯥꯔꯦꯗ꯫ ꯍꯥ? ꯂꯩꯌꯦ, ꯂꯧꯕ ꯌꯥꯕ ꯍꯣꯔꯦꯟ ꯅꯨꯡꯊꯤꯟ ꯆꯠꯁꯦ꯫ ꯑꯗꯨꯅꯦ꯫ ꯏꯁꯤꯡ ꯒꯤꯂꯥꯁ ꯑꯝꯇ ꯀꯜꯂꯣꯅ꯫ ꯏꯁꯤꯡꯗꯣ ꯄꯨꯔꯛꯑꯣ꯫ ꯏꯕꯨꯡꯉꯣ, ꯏꯁꯤꯡꯗꯣ ꯄꯨꯔꯛꯑꯣ꯫ ꯏꯁꯤꯡ ꯀꯜꯂꯣ꯫ ꯀꯩꯅꯣ ꯁꯤꯗꯤ? ꯃꯣꯔꯦꯔꯥ? ꯏꯁꯤꯡ ꯄꯨꯔꯛꯑꯣꯅꯦ꯫ ꯅꯣꯡꯃꯩ ꯀꯥꯞꯄꯛꯇꯅ꯫ ꯄꯦꯜꯂꯦ꯫ ꯂꯨꯄꯥ 550 ꯁꯨꯔꯦ꯫ ꯑꯗꯣ ꯍꯩꯔꯧ ꯂꯥꯎ, ꯈꯔ ꯊꯟꯅ ꯍꯩꯔꯧꯁꯦ꯫ ꯂꯥꯕ ꯏꯁꯤꯡ ꯄꯨꯔꯛꯀꯅꯤꯕ꯫ ꯁꯦ, ꯆꯥ ꯂꯩ ꯀꯔꯤꯅꯣ? ꯁꯦ, ꯑꯗꯨ ꯕꯣꯇꯜ ꯄꯨꯔꯛꯑꯣ꯫ ꯕꯦꯜꯂꯪꯉꯣ꯫ ꯑꯦ, ꯀꯅꯥ ꯁꯤꯁꯦ? ꯁꯤꯗꯤ ꯀꯔꯤꯝ ꯌꯥꯎꯗꯦ꯫ ꯑꯁ, ꯀꯔꯤꯅꯣ ꯇꯧꯔꯤꯁꯤꯕꯣ? ꯑꯣ꯫ ꯊꯥꯕꯜ ꯂꯩ, ꯊꯥꯕꯜ, ꯊꯥꯕꯜ ꯌꯥꯎꯔꯣ, ꯊꯥꯕꯜ, ꯊꯥꯕꯜ꯫ ꯉꯁꯤꯗꯤ ꯊꯥꯕꯜ ꯂꯩꯍꯦ꯫ ꯏꯕꯥꯏ, ꯅꯝꯁꯤꯜꯂꯣ꯫ ꯑꯣꯏ, ꯐꯖꯔꯦꯍꯦ꯫ ꯄꯨꯟꯅ, ꯄꯨꯟꯅ ꯄꯣꯔꯣ, ꯄꯨꯟꯅ ꯄꯣꯔꯣ꯫ ꯇꯥꯔꯦꯍꯦ꯫ ꯏꯅꯥꯎ, ꯅꯪ ꯑꯗꯨꯝ ꯆꯥꯔꯕ꯭ꯔꯕ ꯁꯤ ꯀꯠꯇ꯭ꯔꯥ? ꯆꯥꯎ, ꯆꯥꯎ, ꯆꯥꯔꯣꯏ꯫ ꯈꯔ ꯆꯥꯎꯗꯣꯏꯕ꯭ꯔꯥ? ꯈꯤꯇꯪ ꯆꯥꯎꯗꯣꯔꯤꯕ ꯃꯥꯜꯂꯦ꯫ ꯑꯁ, ꯁꯣꯔꯣꯛ ꯂꯩꯗꯣꯔꯤ ꯃꯣꯏꯁꯦ꯫ ꯁꯣꯔꯣꯛ ꯂꯩꯗ꯭ꯔꯗꯤ ꯆꯣꯡꯕ ꯌꯥꯔꯣꯏꯗꯣꯔꯤꯕ꯫ ꯊꯥꯕꯜ ꯂꯩꯀꯣ, ꯅꯆꯧꯗ꯫ ꯂꯥꯛꯑꯣ, ꯂꯥꯛꯑꯣ꯫ ꯏꯅꯥꯛ ꯈꯨꯟꯕ꯫ ꯀꯔꯤꯅꯣ ꯁꯤꯗꯤ? ꯑꯁ, ꯀꯔꯤꯅꯣ? ꯐꯖꯔꯦꯍꯦ꯫ ꯆꯥꯕ ꯌꯥꯕ ꯑꯃꯐꯥꯎ ꯌꯥꯎꯗꯦꯗ꯫ ꯀ꯭ꯋꯥꯗꯣ ꯂꯧꯁꯤꯜꯂꯣ, ꯀ꯭ꯋꯥꯗꯣ꯫ ꯁꯦ꯫ ꯀꯩ ꯀꯩꯅꯣ ꯌꯥꯝ ꯊꯥꯔꯤ꯫ ꯁꯤ ꯌꯥꯎꯕ꯭ꯔꯣ? ꯀꯔꯤꯅꯣ? ꯊꯔꯣꯏ ꯅꯠꯇꯦ, ꯌꯣꯡꯆꯥꯛꯅꯤ ꯏꯕꯨꯡꯉꯣ꯫ ꯌꯣꯡꯆꯥꯛꯅꯦ, ꯊꯔꯣꯏ ꯅꯠꯇꯦ꯫ ꯌꯦꯟ ꯌꯥꯎꯔꯤꯌꯦ꯫ ꯄꯩꯁꯥꯔꯣ, ꯄꯩꯁꯥꯔꯣ, ꯄꯩꯁꯥꯔꯣ꯫ ꯕꯥꯞ ꯔꯦ ꯕꯥꯞ꯫ ꯄꯩꯁꯥ ꯕꯥꯄꯣꯠ꯫ ꯑꯗꯨ ꯀꯣꯛꯑꯦ꯫ ꯂꯧꯈꯥꯛ ꯆꯥꯎꯋꯦ꯫ ꯗꯨꯡꯅ ꯄꯣꯛꯑꯦ꯫ ꯁꯤ ꯀꯝꯄꯟ ꯃꯥꯟꯕꯅꯦ꯫ ꯄꯣꯠ ꯆꯩ ꯂꯧꯊꯣꯔꯛꯑꯒꯦ, ꯄꯩꯁꯥ꯫ ꯄꯩꯁꯥ ꯃꯁꯤꯡ ꯊꯤ꯫ ꯄꯩꯁꯥꯁꯤ ꯀ꯭ꯋꯥ ꯃꯔꯛꯇꯁꯨ ꯌꯥꯎꯋꯤ꯫ ꯀ꯭ꯋꯥ ꯃꯌꯥꯝꯁꯦ꯫ ꯂꯥꯎꯒꯥꯏ ꯂꯥꯛꯏꯃꯦ ꯍꯥꯏꯕ꯫ ꯅꯍꯥꯟ ꯍꯥꯞꯈ꯭ꯔꯦ꯫ ꯄꯨꯔ ꯆꯠꯂꯣ꯫ ꯁꯤ ꯅꯪ ꯁꯤꯔꯔꯣꯏ, ꯐꯔꯗꯧꯅꯦ꯫ ꯑꯩꯁꯨ꯫ ꯂꯨꯄꯥ ꯃꯅꯥ ꯃꯈꯩ ꯁꯨꯝ ꯊꯝꯒꯦ ꯐꯖꯅ꯫ ꯄꯩꯁꯥ ꯃꯁꯤꯡ ꯊꯤꯔꯣ ꯐꯖꯅ꯫ ꯌꯥꯝꯃꯦꯍꯦ꯫ ꯀ꯭ꯋꯥꯅ ꯁꯤ ꯂꯩꯔꯦ꯫ ꯑꯁ, ꯀ꯭ꯋꯥ ꯃꯄꯨꯝ ꯌꯥꯎꯏ꯫ ꯌꯨꯝ ꯀꯌꯥꯒꯤꯅꯣ ꯆꯥꯔꯛꯏꯁꯤ ꯌꯦꯡꯒꯦ꯫ ꯑꯁꯥ ꯀꯠꯄꯁꯨ ꯌꯥꯎꯔꯝꯃꯅꯤ꯫ ꯀ꯭ꯋꯥꯅ ꯁꯤꯗ꯫ ꯀ꯭ꯋꯥ ꯁꯤ ꯂꯩꯔꯦ꯫ ꯑꯗꯨꯗꯤ ꯅꯤꯄꯥꯜ, ꯃꯥꯄꯜ, ꯀ꯭ꯋꯥ ꯃꯌꯥꯝꯁꯦ꯫ 18, 19, 14, 19꯫ ꯄꯩꯁꯥ ꯂꯨꯄꯥ 19ꯗꯨꯒ ꯀ꯭ꯋꯥꯁꯤꯒ ꯍꯜꯂꯦ ꯑꯣꯏ꯫ ꯄꯦꯜꯂꯦ ꯉꯁꯤꯒꯤ꯫ ꯄꯨꯛꯀ ꯀꯪꯉꯤ ꯆꯥꯕꯗ꯫ ꯂꯣꯏꯁꯤꯜꯂꯒꯦ꯫ ꯀ꯭ꯋꯥ ꯌꯣꯟꯒꯦ꯫ ꯀ꯭ꯋꯥ ꯌꯣꯜꯂꯒꯦ꯫